ꯇꯥꯔꯤꯕꯣ? ꯁꯕꯁꯀ꯭ꯔꯥꯏꯕ ꯇꯧꯕ ꯑꯃꯨꯛ ꯀꯥꯎꯔꯝꯒꯅꯤꯀꯣ꯫ ꯕꯦꯜ ꯑꯥꯏꯀꯟꯗꯨꯁꯨ ꯅꯝꯒꯗꯕꯅꯦ, ꯑꯝꯇ ꯅꯝꯕꯤꯔꯝꯃꯣ꯫ ꯑꯍꯥꯟꯕꯃꯛꯇꯗ ꯀꯪꯂꯩ ꯃꯥꯟꯖꯕꯨ ꯃꯤꯠꯌꯦꯡ ꯇꯥꯕꯤꯔꯤꯕ ꯈ꯭ꯋꯥꯏꯈꯤꯕ ꯄꯨꯝꯅꯃꯛꯄꯨ ꯑꯗꯣꯝꯒꯤ ꯃꯔꯨꯞ ꯅꯤꯡꯊꯦꯝ ꯁꯂꯥꯝꯅ ꯏꯀꯣꯛ ꯅꯣꯟꯅ ꯈꯨꯔꯨꯝꯖꯔꯤ ꯑꯃꯗꯤ ꯇꯔꯥꯝꯅ ꯑꯣꯛꯆꯔꯤ꯫ ꯃꯔꯨꯞꯁꯤꯡ, ꯀꯪꯂꯩ ꯃꯥꯟꯖꯝꯒꯤ ꯃꯃꯥꯡ ꯃꯃꯥꯡꯒꯤ ꯑꯦꯄꯤꯁꯣꯗꯁꯤꯡꯗꯗꯤ ꯌꯨꯊ, ꯅꯍꯥ ꯍꯥꯏꯕꯁꯤꯗ ꯌꯨꯝꯐꯝ ꯑꯣꯏꯔꯒ ꯊꯝꯖꯈꯤꯕ ꯑꯦꯄꯤꯁꯣꯗ ꯉꯥꯛꯇꯅꯤ꯫ ꯑꯗꯨꯕꯨ ꯉꯁꯤꯒꯤ ꯑꯦꯄꯤꯁꯣꯗ ꯑꯁꯤꯗꯗꯤ ꯃꯗꯨꯗꯒꯤ ꯈꯖꯤꯛꯇꯪ ꯅꯥꯊꯩꯔꯒ ꯄꯦꯔꯦꯟ ꯅꯠꯇ꯭ꯔꯒ ꯄꯦꯔꯦꯟꯁ, ꯃꯁꯤꯗ ꯌꯨꯝꯐꯝ ꯑꯣꯏꯖꯕ ꯑꯦꯄꯤꯁꯣꯗꯅꯤ꯫ ꯚꯤꯗꯤꯑꯣ ꯑꯁꯤꯕꯨ ꯃꯈꯥ ꯇꯥꯅ ꯃꯤꯠꯌꯦꯡ ꯇꯥꯗꯨꯅ ꯂꯩꯕꯤꯌꯨ꯫ ꯍꯦ, ꯀꯩꯅꯣ ꯅꯪ ꯁꯤ ꯔꯤꯄꯣꯔꯠ ꯀꯥꯔꯗ ꯅꯪ 60 ꯈꯤꯇꯪ ꯐꯪꯉꯤꯁꯦ ꯀꯃꯥꯏꯅ ꯇꯧꯔꯤꯅꯣꯕ? ꯍꯥ? ꯅꯪ 60 ꯈꯤꯇꯪ ꯐꯪꯉꯤꯁꯦ ꯀꯔꯤꯅꯣꯕꯁꯦ? ꯑꯁꯤ ꯃꯅꯤꯡꯒꯤ ꯇꯣꯝꯕꯩ ꯃꯆꯥꯗꯨꯗꯤ ꯃꯥꯗꯤ 99 ꯐꯪꯉꯤꯅꯦ꯫ ꯑꯁꯤ ꯀꯩꯅꯣꯕꯁꯦ? ꯁꯣ ꯐ꯭ꯔꯦꯟꯁ, ꯑꯩꯈꯣꯏꯅ ꯍꯧꯖꯤꯛꯀꯤ ꯑꯗꯨꯒꯨꯝꯕ ꯗꯥꯏꯂꯣꯒ ꯀꯌꯥ ꯑꯃ ꯅꯨꯡꯇꯤ ꯅꯨꯃꯤꯠ ꯈꯨꯗꯤꯡꯒꯤ ꯇꯠꯇꯅ ꯑꯩꯈꯣꯏꯒꯤ ꯗꯦ ꯇꯨ ꯗꯦ ꯂꯥꯏꯐꯇ ꯑꯩꯈꯣꯏꯅ ꯇꯥꯕ ꯐꯪꯉꯤ꯫ ꯑꯩꯈꯣꯏꯅ ꯍꯥꯏ, ꯑꯩꯈꯣꯏꯗ ꯍꯥꯏꯕꯤꯔꯛꯏ, "ꯅꯪ ꯔꯤꯄꯣꯔꯠ ꯀꯥꯔꯗꯁꯤꯗ ꯅꯪ 60 ꯈꯛꯇꯪ ꯐꯪꯉꯦ" ꯍꯥꯏꯕꯁꯤꯐꯥꯎꯗꯤ it's okay. ꯑꯗꯨꯕꯨ ꯃꯅꯤꯡꯒꯤ ꯇꯣꯝꯕꯒꯤ ꯃꯆꯥꯗꯤ 99 ꯐꯪꯉꯦ ꯍꯥꯏꯗꯨꯅ ꯀꯝꯄꯦꯌꯔ ꯇꯧꯔꯛꯄꯁꯦ, that is so wrong, so so wrong. ꯃꯇꯥꯡ ꯑꯁꯤꯗ ꯑꯩꯅ ꯄꯦꯔꯦꯟꯁꯁꯤꯡꯗ ꯊꯝꯖꯅꯤꯡꯕ ꯋꯥꯐꯝꯗꯤ, don't ever compare your child with anybody else. ꯅꯪꯒꯤ ꯅꯆꯥ ꯑꯗꯨꯕꯨ, ꯅꯪꯒꯤ ꯑꯉꯥꯡ ꯑꯗꯨꯕꯨ ꯑꯇꯣꯞꯄꯒꯤ ꯑꯉꯥꯡ ꯅꯠꯇ꯭ꯔꯒ ꯑꯇꯣꯞꯄ ꯀꯅꯥꯒꯨꯝꯕ ꯑꯃꯒ ꯀꯝꯄꯦꯌꯔ ꯁꯨꯛꯇꯧ ꯇꯧꯕꯤꯒꯅꯨ꯫ ꯃꯔꯝꯗꯤ ꯀꯔꯤꯒꯨꯝꯕ ꯁꯣꯝꯒꯤ ꯑꯉꯥꯡꯗꯨꯅ ꯁꯣꯠꯊꯍꯧꯔꯦ ꯍꯥꯏꯗꯨꯅ ꯈꯟꯖꯈꯤꯕ, ꯃꯁꯥꯗ ꯅꯨꯡꯉꯥꯏꯇꯕ ꯑꯃ ꯂꯩꯈꯤꯕ ꯇꯥꯔꯒꯗꯤ, ꯃꯥ ꯃꯄꯨꯟꯁꯤ ꯆꯨꯞꯄꯒꯤ ꯐ꯭ꯔꯁꯇ꯭ꯔꯦꯇꯦꯠ ꯑꯣꯏꯔꯒ ꯂꯩꯒꯅꯤ꯫ ꯅꯨꯡꯉꯥꯏꯇꯕ ꯑꯃ, ꯃꯅꯨꯡꯗ ꯏꯐꯨꯟ ꯐꯨꯟꯕ ꯑꯃ ꯑꯗꯨꯃꯛ ꯂꯩꯒꯅꯤ꯫ ꯀꯔꯤꯒꯨꯝꯕ ꯃꯁꯤꯒꯤ ꯐ꯭ꯔꯁꯇ꯭ꯔꯦꯁꯟꯁꯤꯅ ꯀꯨꯏꯅ ꯂꯩꯔꯛꯂꯕ ꯃꯇꯝꯗ ꯑꯦꯡꯒꯔ ꯑꯣꯏꯅ ꯊꯣꯔꯛꯄꯁꯨ ꯌꯥꯏ꯫ ꯑꯩꯈꯣꯏꯅ ꯁꯥꯎꯕ ꯍꯥꯏꯕꯁꯤꯗ ꯌꯦꯡꯕꯤꯌꯨ꯫ ꯁꯥꯎꯕ ꯍꯥꯏꯕꯁꯦ ꯃꯄꯥꯟ ꯊꯣꯛꯅ ꯆꯩꯕ ꯉꯥꯡꯕ ꯇꯧꯗ꯭ꯔꯤꯉꯩ ꯃꯅꯨꯡꯗ ꯑꯩꯈꯣꯏ ꯃꯅꯨꯡꯗ ꯑꯁꯥꯎꯕ ꯑꯃ ꯄꯣꯛꯄꯅꯦ꯫ That is frustration. ꯁꯣ ꯃꯌꯥꯝꯒꯤ ꯃꯃꯥꯡꯗ ꯑꯁꯥꯎꯕ ꯑꯣꯏꯅ ꯊꯣꯔꯛꯄ ꯌꯥꯏ, ꯃꯗꯨꯅ ꯑꯀꯥꯏꯕ ꯀꯌꯥ ꯑꯃ ꯂꯥꯛꯍꯟꯕ ꯌꯥꯏ꯫ ꯑꯣꯔ ꯃꯗꯨ ꯑꯦꯛꯁꯄ꯭ꯔꯦꯁ ꯇꯧꯕ ꯉꯝꯗ꯭ꯔꯒꯅ ꯗꯤꯄ꯭ꯔꯦꯁꯟ ꯅꯥꯈꯤꯕ ꯌꯥꯏ ꯑꯉꯥꯡ ꯑꯗꯣ꯫ ꯑꯩꯁꯦ ꯀꯔꯤꯅꯣ, ꯑꯩ ꯏꯚꯟ ꯑꯩꯒꯤ ꯄꯦꯔꯦꯟꯁꯀꯤ ꯑꯄꯥꯝꯕꯗꯣ ꯑꯩꯅ ꯊꯨꯡꯍꯟꯕ ꯉꯝꯗ꯭ꯔꯦꯀꯣ ꯍꯥꯏꯕꯁꯤꯁꯨ ꯑꯉꯥꯡꯗꯨꯗ ꯐꯤꯜ ꯁꯨꯡꯁꯣꯏ ꯁꯣꯏꯗꯅ ꯇꯧꯒꯅꯤ, because he or she is also a human being. And in some severe cases, even suicide ꯐꯥꯎꯕ ꯇꯧꯈꯤꯕ ꯌꯥꯏ꯫ Friends, we have been taught that our life is a race. ꯑꯩꯈꯣꯏꯒꯤ ꯄꯨꯟꯁꯤꯁꯦ ꯂꯝꯖꯦꯜ ꯑꯃꯅꯦ ꯍꯥꯏꯗꯅ ꯑꯩꯈꯣꯏꯁꯦ ꯄꯤꯁꯛ ꯄꯤꯛꯉꯩꯗꯒꯤ ꯇꯥꯛꯄꯤꯗꯨꯅ ꯇꯝꯕꯤꯗꯨꯅ ꯊꯥꯔꯛꯏ꯫ Every parents did that. Parents ꯈꯨꯗꯤꯡꯃꯛꯅ ꯍꯥꯏ, "ꯏꯕꯨꯡꯉꯣ, ꯂꯝꯖꯦꯜ ꯆꯦꯟꯒꯗꯕꯅꯤ ꯄꯨꯟꯁꯤꯁꯦ, ꯄꯨꯟꯁꯤꯁꯦ ꯂꯝꯖꯦꯜꯅꯤ꯫ ꯊꯦꯡꯅꯔꯤꯕ ꯂꯩꯔꯤꯕ ꯃꯌꯥꯝꯁꯦ ꯃꯁꯤꯗꯒꯤ ꯍꯦꯟꯅꯅꯕ ꯆꯦꯟꯒꯗꯕꯅꯤ꯫" But I strongly object that. ꯑꯩ ꯌꯥꯅꯤꯡꯗꯦ꯫ ꯐꯣꯔ ꯑꯦꯛꯖꯥꯝꯄꯜ, ꯑꯩꯒ ꯀꯔꯤꯒꯨꯝꯕ ꯇ꯭ꯔꯦꯛ ꯑꯃꯗ ꯑꯩꯁꯦ ꯂꯝꯖꯦꯜ ꯆꯦꯟꯒꯗꯧꯔꯦ, ꯄꯥꯔꯇꯤꯁꯤꯄꯦꯟꯠꯁꯤꯡꯗꯨꯒ, ꯀꯟꯇꯦꯁꯇꯦꯟꯠꯁꯤꯡꯗꯨꯒ ꯑꯩ ꯂꯥꯟꯊꯦꯡꯅꯒꯗꯧꯔꯦ, ꯑꯩ ꯂꯝꯖꯦꯜ ꯆꯦꯟꯒꯗꯧꯔꯦ ꯃꯣꯏꯒꯤ ꯃꯥꯌꯣꯛꯇ, ꯃꯣꯏꯗꯒꯤ ꯍꯦꯟꯅꯅꯕ꯫ ꯑꯗꯨ ꯑꯣꯏꯇꯥꯔꯒꯗꯤ ꯑꯦꯕ꯭ꯔꯤ ꯁ꯭ꯇꯦꯞ ꯑꯩꯒꯤ ꯀꯣꯛꯇ ꯀꯔꯤ ꯈꯜꯂꯛꯀꯅꯤ? ꯃꯣꯏꯁꯦ ꯁꯣꯏꯗꯅ ꯇꯨꯍꯧꯔꯒꯗꯤ ꯐꯒꯅꯤꯗ, ꯑꯣꯔ ꯃꯣꯏꯗꯒꯤ ꯑꯩꯅ ꯍꯦꯟꯅꯅꯕ ꯆꯦꯟꯗꯕ ꯌꯥꯗꯦ ꯍꯥꯏꯗꯨꯅ ꯈꯜꯂꯛꯄ ꯋꯥꯈꯜꯁꯤꯅ ꯀꯩꯗꯧꯅꯤ? We will leave everybody behind. ꯄꯨꯝꯅꯃꯛꯇꯨ ꯇꯨꯡꯗ ꯊꯝꯒꯅꯤ꯫ ꯑꯩ ꯁꯛꯁꯦꯁꯇꯤ ꯐꯪꯕ ꯌꯥꯏ, ꯑꯗꯨꯕꯨ ꯑꯩ ꯇꯁꯦꯡꯅ ꯑꯐꯕ ꯃꯤ ꯑꯃꯗꯤ ꯑꯣꯏꯒꯗ꯭ꯔꯥ? ꯑꯣꯏꯔꯣꯏ꯫ Because my mind will be full of hatred. ꯑꯗꯨꯅ ꯑꯩꯈꯣꯏꯅ ꯑꯩꯈꯣꯏꯒꯤ ꯄꯨꯟꯁꯤꯗ ꯀꯔꯤꯒꯨꯝꯕ ꯂꯝꯖꯦꯜ ꯇꯥꯟꯅꯒꯦ ꯍꯥꯏꯗꯨꯅ ꯈꯟꯕ ꯇꯥꯔꯒꯗꯤ, ꯑꯩ ꯏꯁꯥꯒ ꯇꯥꯟꯅꯖꯒꯗꯕꯅꯤ꯫ ꯑꯩꯒꯤ ꯉꯁꯤ ꯂꯦꯚꯦꯜꯁꯦ ꯑꯁꯤꯗ ꯂꯩꯔꯦ ꯍꯥꯏꯗꯅ ꯂꯧꯔꯁꯤ꯫ ꯑꯗꯨ ꯑꯣꯏꯕ ꯇꯥꯔꯒꯗꯤ ꯍꯌꯦꯡꯒꯤ ꯅꯨꯃꯤꯠꯇ ꯑꯩ ꯃꯁꯤꯗꯒꯤ ꯍꯦꯟꯅꯅꯕ, ꯑꯩ ꯏꯁꯥꯒꯤ ꯂꯦꯚꯦꯜꯁꯤꯗꯒꯤ ꯍꯦꯟꯅꯅꯕ, ꯑꯩꯒꯤ ꯕꯦꯇꯔ ꯚꯔꯖꯟ ꯑꯃ ꯑꯣꯏꯅꯅꯕ ꯍꯣꯠꯅꯒꯗꯕꯅꯤ꯫ Because this will lead to a peaceful world. ꯃꯁꯤꯅ ꯑꯩꯈꯣꯏꯒꯤ ꯋꯥꯔꯜꯁꯤꯗ ꯂꯩꯔꯤꯕ ꯃꯤꯄꯨꯝ ꯈꯨꯗꯤꯡꯃꯛꯁꯦ ꯑꯐꯕ ꯑꯐꯕ ꯚꯔꯖꯟ ꯑꯃ ꯑꯣꯏꯔꯀꯥꯟꯗ ꯑꯩꯈꯣꯏꯒꯤ ꯄꯨꯟꯁꯤꯁꯦ ꯑꯐꯕ ꯍꯥꯏꯕꯗꯨ ꯑꯣꯏꯔꯛꯀꯗꯕꯅꯤ꯫ ꯇꯦꯡꯀꯣꯠ ꯑꯃꯗ ꯑꯩꯈꯣꯏꯅ ꯋꯥꯏꯈꯨ ꯍꯥꯞꯇꯨꯅ ꯊꯝꯕ ꯃꯇꯝꯗ, ꯋꯥꯏꯈꯨ ꯑꯃꯅ ꯃꯇꯣꯟ ꯌꯧꯅꯅꯕ ꯀꯥꯕ ꯃꯇꯝꯗ, ꯃꯅꯤꯡꯗ ꯂꯩꯔꯤꯕ ꯋꯥꯏꯈꯨ ꯑꯗꯨꯅ ꯆꯞꯄꯒ ꯆꯤꯡꯊꯩ꯫ ꯃꯗꯨ ꯔꯦꯁ ꯃꯈꯜ ꯑꯃꯅꯤ꯫ ꯀꯅꯥꯅꯣ ꯃꯗꯨꯗ ꯃꯥꯏ ꯄꯥꯛꯀꯗꯧꯔꯤꯕꯁꯦ? ꯀꯅꯥꯅꯣ ꯃꯗꯨꯗ ꯑꯐꯕ ꯑꯣꯏꯒꯗꯧꯔꯤꯕꯁꯦ? ꯑꯃꯅ ꯀꯥꯕꯗꯣ ꯑꯃꯅ ꯆꯤꯡꯊꯒꯅꯤ, ꯑꯃꯅ ꯀꯥꯕꯗꯨꯁꯨ ꯑꯃꯅ ꯆꯤꯡꯊꯒꯅꯤ꯫ ꯆꯥꯎꯈꯠꯄ ꯍꯥꯏꯕ ꯄꯣꯠꯇꯣ ꯃꯗꯨꯗ ꯁꯨꯛꯂꯩ ꯂꯩꯔꯣꯏ꯫ So, dear parents, please don't compare your child with anybody else. ꯑꯗꯣꯝꯒꯤ ꯏꯆꯥꯗꯣ ꯀꯅꯥꯃꯠꯇꯒ ꯀꯝꯄꯦꯌꯔ ꯇꯧꯕꯤꯒꯅꯨ, ꯆꯥꯡꯗꯝꯅꯕꯤꯒꯅꯨ꯫ ꯀꯔꯤꯒꯨꯝꯕ ꯁꯣꯝꯒꯤ ꯏꯆꯥꯗꯨꯅ ꯁꯣꯝꯕꯨ ꯑꯇꯣꯞꯄꯒꯤ ꯄꯦꯔꯦꯟ ꯑꯃꯒ ꯆꯥꯡꯗꯝꯅꯕꯤꯔꯛꯑꯒꯗꯤ ꯁꯣꯝ ꯅꯨꯡꯉꯥꯏꯕꯤꯒꯗ꯭ꯔꯥ? ꯃꯗꯨꯁꯨ ꯈꯟꯅꯁꯤ꯫ ꯃꯈꯥꯒꯤ ꯔꯣꯍꯤꯠꯀꯤ ꯕꯕꯥꯗꯤ ꯏꯟꯖꯤꯅꯤꯌꯔ ꯑꯣꯏ, ꯑꯗꯨꯒ ꯕꯕꯥꯅ ꯀꯔꯤ ꯑꯣꯏꯕ ꯍꯥꯏꯗꯨꯅ ꯍꯪꯉꯛꯑꯒꯗꯤ ꯁꯣꯝꯒꯤ ꯄꯨꯟꯁꯤꯗꯣ ꯅꯨꯡꯉꯥꯏꯒꯗ꯭ꯔꯥ? ꯄꯦꯔꯦꯟꯠꯁ, ꯌꯦꯡꯕꯤꯌꯨ, ꯁꯣꯝꯒꯤ ꯏꯆꯥꯗꯨꯅ ꯄꯨꯡꯀꯛ ꯆꯥꯎꯔꯛꯄ ꯃꯇꯝ, ꯂꯣꯟꯂꯤ, ꯈꯖꯤꯛ ꯈꯖꯤꯛ ꯊꯣꯔꯛꯄ ꯃꯇꯝꯗ, "ꯕꯕꯥꯁꯤ ꯀꯩꯅꯣ, ꯃꯃꯥꯁꯤ ꯀꯩꯅꯣ?" ꯇꯠꯇꯅ ꯍꯪꯉꯦ꯫ ꯑꯉꯥꯡ ꯑꯗꯨꯒꯤ ꯀ꯭ꯌꯨꯔꯤꯌꯣꯁꯤꯇꯤ ꯂꯦꯚꯦꯜ ꯑꯗꯨ ꯌꯦꯡꯕꯤꯌꯨ, ꯑꯉꯥꯡ ꯑꯗꯨꯒꯤ ꯀ꯭ꯔꯤꯌꯦꯇꯤꯕꯤꯇꯤ ꯂꯦꯚꯦꯜ ꯑꯗꯨ ꯌꯦꯡꯕꯤꯌꯨ꯫ ꯑꯉꯥꯡ ꯈꯨꯗꯤꯡꯃꯛꯀꯤ ꯃꯥꯒꯤ ꯃꯥꯒꯤ ꯑꯣꯏꯕ ꯌꯨꯅꯤꯛ ꯑꯣꯏꯕ, ꯗꯤꯐ꯭ꯔꯦꯟ ꯑꯣꯏꯕ ꯀ꯭ꯔꯤꯌꯦꯇꯤꯕꯤꯇꯤ ꯂꯦꯚꯦꯜ ꯂꯩꯖꯩ꯫ ꯑꯉꯥꯡ ꯑꯃꯒꯤ ꯀ꯭ꯔꯤꯌꯦꯇꯤꯕꯤꯇꯤ ꯂꯦꯚꯦꯜꯁꯦ ꯑꯁꯨꯛꯀꯤ ꯃꯇꯤꯛ ꯚꯥꯁ ꯑꯣꯏ꯫ ꯑꯗꯨꯕꯨ ꯑꯁꯨꯛ ꯚꯥꯁ ꯑꯣꯏꯕ ꯄꯣꯠꯁꯤꯕꯨ ꯄꯦꯔꯦꯟꯁꯅ ꯄꯨꯝꯅꯃꯛ ꯅꯥꯊꯩꯗꯨꯅ ꯊꯝꯈ꯭ꯔꯒ, ꯖꯁ ꯃꯥꯔꯛꯀꯤ ꯕꯦꯁꯤꯁꯇ ꯑꯉꯥꯡ ꯑꯗꯨꯅ 30 ꯈꯛ ꯐꯪꯉꯦ ꯍꯥꯏꯕꯒꯤ, 40 ꯈꯛ ꯐꯪꯉꯦ ꯍꯥꯏꯕꯒꯤ ꯕꯦꯁꯤꯁ ꯑꯗꯨꯗ ꯌꯦꯡꯉꯒ, "ꯅꯪ ꯏꯗꯤꯌꯠꯅꯤ, ꯅꯪ ꯑꯣꯏꯔꯣꯏꯗꯕ ꯑꯉꯥꯡꯅꯤ, ꯅꯪ ꯀꯥꯟꯅꯔꯣꯏꯗꯕ ꯑꯉꯥꯡꯅꯤ" ꯍꯥꯏꯗꯨꯅ ꯃꯄꯨꯟꯁꯤ ꯆꯨꯞꯄꯒꯤ ꯑꯉꯥꯡ ꯑꯗꯨꯒꯤ ꯃꯥꯏꯟꯁꯦꯠꯇ ꯆꯥꯄꯥ ꯑꯃ ꯅꯝꯗꯨꯅ ꯊꯝꯕꯤꯕꯁꯦ, ꯃꯁꯤ ꯆꯨꯝꯃꯤꯕ꯭ꯔꯥ ꯍꯥꯏꯕꯁꯦ ꯄꯦꯔꯦꯟꯁ ꯈꯨꯗꯤꯡꯃꯛ ꯈꯟꯃꯤꯟꯅꯁꯤ꯫ ꯑꯗꯨꯒ ꯄꯦꯔꯦꯟꯁꯁꯤꯡꯅ ꯈꯟꯕ ꯃꯤꯁꯀꯟꯁꯦꯞꯁꯟ ꯑꯃꯒ ꯂꯩ꯫ ꯃꯥꯔꯛ ꯌꯥꯝꯅ ꯐꯪꯕ ꯑꯉꯥꯡꯗꯣ, ꯃꯗꯨꯗꯤ ꯖꯤꯅꯤꯌꯁꯅꯤ, ꯑꯐꯕ ꯑꯉꯥꯡꯅꯤ, ꯑꯗꯨꯒ ꯃꯥꯔꯛ ꯌꯥꯝꯅ ꯐꯪꯗꯕꯗꯨꯅ ꯉꯥꯎꯁꯤꯟꯅꯕ ꯑꯣꯏꯔꯣꯏꯗꯕ ꯑꯉꯥꯡꯅꯤ ꯍꯥꯏꯗꯨꯅ ꯈꯜꯂꯤ꯫ ꯑꯗꯨꯕꯨ ꯃꯥꯔꯛ ꯌꯥꯝꯅ ꯐꯪꯕꯒ, ꯑꯦꯛꯖꯥꯝꯗ ꯇꯣꯞ ꯇꯧꯕꯒ, ꯖꯤꯅꯤꯌꯁ ꯑꯣꯏꯕꯒ ꯃꯔꯤ ꯁꯨꯛꯂꯩ ꯂꯩꯅꯗꯦ꯫ ꯑꯩꯈꯣꯏꯅ ꯀꯥꯎꯔꯣꯏꯗꯕꯗꯤ, ꯑꯩꯈꯣꯏꯅ ꯉꯁꯤ ꯊꯥꯜꯂꯤꯕ, ꯑꯩꯈꯣꯏꯗ ꯃꯉꯥꯜ ꯄꯤꯔꯤꯕ ꯕꯜꯕ ꯍꯥꯏꯕ ꯄꯣꯠ ꯑꯁꯦ ꯊꯣꯃꯥꯁ ꯑꯦꯜꯚꯥ ꯑꯦꯗꯤꯁꯟꯅ ꯄꯨꯊꯣꯛꯑꯝꯕꯅꯤ꯫ Thomas Alva Edison school drop out ꯑꯃꯅꯤ꯫ ꯁ꯭ꯀꯨꯜꯗꯒꯤ ꯃꯌꯨꯝꯗ ꯆꯤꯊꯤ ꯑꯃꯒ ꯀꯣꯟꯅꯅ ꯊꯥꯔꯛꯈꯤꯕ ꯑꯉꯥꯡꯅꯤ꯫ ꯑꯉꯥꯡ ꯑꯁꯤꯕꯨ ꯑꯃꯨꯛ ꯍꯟꯅ ꯁ꯭ꯀꯨꯜꯗ ꯊꯥꯕꯤꯔꯛꯑꯅꯨ ꯍꯥꯏꯕ ꯆꯤꯊꯤ ꯑꯁꯤꯒ ꯂꯣꯏꯅꯅ꯫ ꯑꯦꯟ ꯑꯔꯣꯏꯕꯗ, parents, please, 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 please stop comparing your children with anybody else. And children, please make sure that your parents watch this video. Parents ꯈꯨꯗꯤꯡꯃꯛꯇ ꯃꯁꯤꯒꯤ ꯚꯤꯗꯤꯑꯣ ꯑꯁꯤꯕꯨ ꯌꯧꯍꯟꯕꯤꯗꯨꯅ ꯍꯦꯟꯅ ꯑꯐꯕ ꯄꯦꯔꯦꯟ ꯑꯃꯗꯤ ꯆꯤꯜꯗ꯭ꯔꯦꯟꯒꯤ ꯔꯤꯂꯦꯁꯟ ꯑꯗꯨ ꯁꯥꯒꯠꯄꯗ ꯃꯇꯦꯡ ꯄꯥꯡꯕꯤꯌꯨ ꯍꯥꯏꯗꯨꯅ ꯃꯌꯥꯝꯒꯤ ꯃꯐꯝꯗ ꯅꯤꯖꯕꯒ ꯂꯣꯏꯅꯅ ꯉꯁꯤꯒꯤꯗꯃꯛꯇꯗꯤ ꯀꯪꯂꯩ ꯃꯥꯏꯟ ꯖꯤꯝꯒꯤ ꯑꯦꯄꯤꯁꯣꯗ ꯑꯁꯤꯕꯨ ꯂꯣꯏꯁꯤꯟꯅꯅꯕꯒꯤ ꯑꯌꯥꯕꯗꯨ ꯃꯌꯥꯝꯒꯤ ꯃꯐꯝꯗꯒꯤ ꯑꯗꯣꯝꯒꯤ ꯃꯔꯨꯞ ꯅꯤꯡꯊꯦꯝ ꯁꯂꯥꯝꯅ ꯅꯤꯖꯔꯤ꯫ ꯂꯣꯏꯅ ꯂꯣꯏꯅꯅ ꯀꯔꯤꯒꯨꯝꯕ ꯃꯌꯥꯝꯅ ꯑꯩꯒꯤ ꯚꯤꯗꯤꯑꯣ ꯑꯁꯤꯕꯨ ꯈꯖꯤꯛꯇꯪ ꯑꯣꯏꯔꯒꯁꯨ ꯀꯥꯟꯅꯩ ꯍꯥꯏꯗꯨꯅ ꯈꯟꯕꯤꯔꯒꯗꯤ, ꯅꯠꯇ꯭ꯔꯒ ꯈꯖꯤꯛꯇꯪ ꯑꯣꯏꯔꯒꯁꯨ ꯅꯨꯡꯁꯤꯕꯤꯔꯒꯗꯤ, ꯁꯨꯡꯁꯣꯏ ꯁꯣꯏꯗꯅ ꯂꯥꯏꯛ ꯅꯝꯕꯤꯌꯨ, ꯀꯣꯃꯦꯟ ꯇꯧꯕꯤꯔꯛꯎ, ꯁꯦꯌꯔ ꯇꯧꯕꯤꯌꯨ, ꯑꯃꯗꯤ ꯁꯕꯁꯀ꯭ꯔꯥꯏꯕ ꯇꯧꯕ ꯁꯨꯀꯥꯎ ꯀꯥꯎꯕꯤꯒꯅꯨ꯫